ꯀꯪꯒ꯭ꯔꯦꯁ ꯑꯃꯗꯤ BJPꯒꯤ ꯄꯣꯂꯤꯇꯤꯀꯦꯜ ꯂꯤꯂꯥꯗ ꯈꯨꯜ ꯉꯥꯛꯄꯁꯤꯡ ꯕꯂꯤꯒꯤ ꯍꯥꯃꯦꯡ ꯑꯣꯏꯅꯕ ꯍꯣꯠꯅꯕꯤꯒꯅꯨ ꯍꯥꯏꯅ ꯂꯩꯃꯔꯥꯝ ꯒꯚꯔꯟꯃꯦꯟꯠ ꯍꯥꯏ ꯁ꯭ꯀꯨꯜ ꯔꯤꯂꯤꯐ ꯀꯦꯝꯞꯇ ꯂꯩꯔꯤꯕ ꯏꯟꯃꯦꯠꯁꯤꯡꯅ ꯐꯣꯡꯗꯣꯔꯛꯂꯤ꯫ ꯍꯧꯖꯤꯛ ꯆꯠꯊꯔꯤꯕ ꯄꯥꯔꯂꯤꯌꯥꯃꯦꯟꯠ ꯁꯦꯁꯟ ꯑꯁꯤꯗ ꯂꯣꯛ ꯁꯚꯥꯒꯤ MP ꯑꯉꯣꯝꯆꯥ ꯕꯤꯃꯣꯜ ꯑꯀꯣꯏꯖꯝꯅ ꯐꯣꯡꯗꯣꯛꯈꯤꯕ ꯋꯥꯐꯝ ꯑꯗꯨ ꯌꯥꯅꯤꯡꯗꯕ ꯐꯣꯡꯗꯣꯛꯇꯨꯅ ꯉꯁꯤ ꯔꯤꯂꯤꯐ ꯀꯦꯝꯞ ꯑꯁꯤꯗ ꯂꯩꯔꯤꯕ ꯏꯟꯃꯦꯠꯁꯤꯡꯅ ꯀꯩꯁꯥꯝꯊꯣꯡꯗ ꯂꯩꯕ MP ꯑꯉꯣꯝꯆꯥ ꯕꯤꯃꯣꯜ ꯑꯀꯣꯏꯖꯝꯒꯤ ꯌꯨꯝꯗ ꯊꯣꯝꯖꯤꯟꯈ꯭ꯔꯦ꯫ ꯊꯧꯗꯣꯛ ꯑꯗꯨꯒ ꯃꯔꯤ ꯂꯩꯅꯅ ꯔꯤꯂꯤꯐ ꯀꯦꯝꯞ ꯑꯗꯨꯗ ꯂꯩꯕꯤ ꯂꯩꯆꯣꯝꯕꯝ ꯊꯥꯁꯅꯥ ꯀꯧꯕꯤ ꯅꯨꯄꯤ ꯑꯃꯅ ꯍꯥꯏ, ꯄꯥꯔꯂꯤꯌꯥꯃꯦꯟꯠꯀꯤ ꯐ꯭ꯂꯣꯔꯗ MP ꯑꯉꯣꯝꯆꯥ ꯕꯤꯃꯣꯜ ꯑꯀꯣꯏꯖꯝꯅ ꯀꯨꯀꯤ ꯅꯥꯔꯀꯣ ꯇꯦꯔꯣꯔꯤꯁꯠꯁꯤꯡꯒ ꯃꯩꯇꯩ ꯈꯨꯜ ꯉꯥꯛꯄꯁꯤꯡꯒ ꯆꯥꯡꯗꯝꯅꯕ ꯑꯗꯨ ꯌꯥꯅꯤꯡꯗꯦ꯫ ꯏꯔꯝꯗꯝ ꯑꯁꯤꯒꯤꯗꯃꯛ ꯊꯋꯥꯏ ꯈꯨꯕꯥꯛꯇ ꯍꯥꯞꯇꯨꯅ ꯊꯣꯔꯛꯂꯤꯕ ꯈꯨꯜ ꯉꯥꯛꯄꯁꯤꯡ BJP ꯅꯠꯇ꯭ꯔꯒ ꯂꯩꯉꯥꯛꯂꯣꯏꯁꯤꯡꯅ ꯁꯦꯝꯂꯒ ꯄꯨꯊꯣꯛꯄ ꯑꯣꯏꯅ ꯎꯍꯜꯂꯤꯕ ꯑꯁꯤ ꯑꯊꯨꯕꯗ ꯃꯤꯌꯥꯝ ꯈꯪꯅ ꯁꯦꯡꯗꯣꯛꯄꯤꯌꯨ꯫ ꯃꯤꯌꯥꯝꯅ ꯃꯤꯍꯨꯠ ꯑꯣꯏꯅ ꯊꯥꯒꯠꯈꯤꯕ ꯑꯣꯖꯥ ꯕꯤꯃꯣꯜꯅ ꯃꯅꯤꯄꯨꯔꯒꯤ ꯃꯄꯥꯜꯗ ꯀꯨꯏꯅ ꯂꯩꯔꯛꯄ ꯃꯔꯝꯅ ꯃꯅꯤꯄꯨꯔꯒꯤ ꯍꯧꯖꯤꯛ ꯊꯣꯛꯂꯤꯕ ꯏꯁꯨ ꯑꯁꯤꯒꯤ ꯍꯧꯔꯛꯐꯝ ꯑꯃꯗꯤ ꯂꯥꯟ ꯑꯁꯤ ꯍꯧꯔꯛꯄ ꯃꯇꯝꯗ ꯍꯧꯖꯤꯛ ꯈꯨꯜ ꯉꯥꯛꯂꯤꯕꯁꯤꯡ ꯑꯁꯤꯅ ꯀꯝꯗꯧꯅ ꯊꯦꯡꯅꯈꯤ ꯍꯥꯏꯕ ꯃꯨꯟꯅ ꯈꯪꯗꯕꯒꯤ ꯃꯃꯤ ꯑꯃ ꯃꯍꯥꯛꯅ ꯐꯣꯡꯗꯣꯛꯂꯤꯕ ꯋꯥꯐꯝ ꯑꯗꯨꯅ ꯇꯥꯛꯂꯦ꯫ BJP ꯑꯃꯗꯤ ꯀꯪꯒ꯭ꯔꯦꯁ ꯑꯅꯤꯒꯤ ꯚꯣꯠ ꯐꯪꯅꯕ ꯍꯣꯠꯅꯕꯒꯤ ꯂꯤꯂꯥꯗ ꯈꯨꯜ ꯉꯥꯛꯂꯤꯕ ꯈꯨꯟꯖꯥꯁꯤꯡ ꯕꯂꯤꯒꯤ ꯍꯥꯃꯦꯡ ꯑꯣꯏꯍꯟꯕꯤꯒꯅꯨ꯫ ꯏꯂꯦꯛꯁꯟ ꯃꯃꯥꯡꯗ ꯍꯥꯏꯈꯤꯕ ꯏꯟꯃꯦꯠꯁꯤꯡ ꯌꯨꯝꯗ ꯍꯟꯖꯤꯟꯕ ꯉꯝꯍꯟꯅꯕ ꯍꯣꯠꯅꯒꯅꯤ ꯍꯥꯏꯈꯤꯕ ꯑꯗꯨ ꯉꯝꯍꯟꯕꯤꯌꯨ꯫ ꯂꯩꯕꯥꯛꯀꯤ ꯂꯨꯔꯕ ꯇꯥꯟꯐꯝ ꯑꯁꯤꯗ ꯍꯨꯟꯅꯕꯒꯤ ꯃꯍꯨꯠ ꯀꯨꯀꯤꯁꯤꯡꯅ ꯃꯩꯇꯩ ꯃꯨꯠꯊꯠꯅꯕ ꯍꯣꯠꯅꯔꯤꯕ ꯑꯁꯤꯗꯒꯤ ꯏꯐꯨꯔꯨꯞ ꯑꯁꯤꯕꯨ ꯀꯜꯍꯧꯅꯕ ꯄꯨꯟꯅ ꯋꯥꯈꯜ ꯆꯨꯡꯁꯤꯟꯅꯕ ꯍꯣꯠꯅꯕꯤꯌꯨ ꯍꯥꯏꯅ ꯃꯍꯥꯛꯅ ꯃꯈꯥ ꯇꯥꯈꯤ꯫ ꯑꯩꯈꯣꯏ BJPꯅ ꯀꯅꯥꯅꯣ, ꯀꯣꯡꯒ꯭ꯔꯦꯁꯅ ꯀꯅꯥꯅꯣ, ꯑꯩꯈꯣꯏ ꯑꯃꯠꯇ ꯈꯪꯗꯦ꯫ ꯑꯩꯈꯣꯏꯒꯤꯗꯗꯤ ꯑꯅꯤꯃꯛ ꯆꯞ ꯃꯥꯟꯅꯩ꯫ ꯑꯅꯤꯃꯛ ꯍꯨꯟꯅꯕꯤꯒꯅꯨ꯫ ꯍꯧꯖꯤꯛ ꯌꯥꯝꯅ ꯂꯨꯔꯕ ꯇꯥꯟꯐꯝꯅꯤ꯫ ꯀꯨꯀꯤꯁꯤꯡꯅ ꯑꯩꯈꯣꯏꯕꯨ ꯀꯣꯏꯁꯤꯜꯂꯒ ꯑꯩꯈꯣꯏ ꯃꯩꯇꯩ ꯍꯥꯏꯕ ꯑꯩꯈꯣꯏꯒꯤ ꯐꯨꯔꯨꯞ ꯀꯥꯡꯍꯨꯜꯁꯦ ꯃꯨꯠꯅꯅꯕ ꯍꯣꯠꯅꯔꯤꯕꯁꯦ ꯑꯩꯈꯣꯏ ꯁꯤꯗꯒꯤ ꯀꯜꯍꯧꯅꯕꯒꯤꯗꯃꯛꯇ ꯑꯣꯖꯥ ꯕꯤꯃꯣꯜꯅ ꯂꯨꯆꯤꯡꯕꯤꯗꯅ ꯃꯅꯤꯄꯨꯔꯗ ꯂꯩꯔꯤꯕ BJP ꯒꯣꯔꯃꯦꯟꯒ ꯄꯨꯟꯅ ꯄꯨꯂꯞ ꯄꯨꯟꯁꯤꯟꯅꯔꯀꯥꯟꯗ ꯌꯨꯅꯤꯇꯤ ꯑꯃ ꯑꯣꯏꯅ ꯆꯞ ꯆꯥꯅ ꯂꯦꯞꯄꯤꯔꯀꯥꯟꯗ ꯑꯩꯈꯣꯏ ꯂꯥꯟꯁꯦ ꯑꯩꯈꯣꯏ ꯃꯩꯇꯩ ꯀꯟꯅꯅꯕ ꯁꯣꯝꯗ ꯑꯣꯟꯁꯤꯟꯕꯤꯔꯒ ꯂꯥꯟꯁꯦ ꯂꯣꯏꯁꯤꯟꯕꯤꯗꯅ ꯁꯥꯟꯇꯤ ꯑꯣꯏꯅ ꯑꯩꯈꯣꯏ ꯔꯤꯂꯤꯐ ꯀꯦꯝꯞꯇ ꯆꯦꯟꯊꯖꯔꯒ ꯂꯩꯖꯔꯤꯕ ꯑꯩꯈꯣꯏꯒꯤ ꯏꯌꯨꯝ ꯏꯌꯨꯝ ꯏꯈꯨꯡꯒꯪꯁꯤꯡꯗ ꯑꯩꯈꯣꯏ ꯍꯟꯖꯤꯜꯍꯟꯕꯤꯌꯨ꯫ ꯍꯥꯟꯅꯒꯤ ꯄꯨꯟꯁꯤ ꯃꯍꯤꯡ ꯍꯥꯏꯕꯗꯤ ꯁꯥꯟꯇꯤ ꯑꯣꯏꯅ ꯇꯪꯗꯨ ꯂꯩꯇꯥꯅ ꯂꯩꯕ ꯐꯪꯍꯟꯕꯤꯌꯨ ꯍꯥꯏꯕ ꯋꯥꯐꯝꯁꯦ ꯍꯥꯏꯖꯕ ꯂꯥꯛꯆꯕꯅꯦ ꯑꯩꯈꯣꯏ꯫